ꯄꯨꯡ ꯈꯔꯒꯤ ꯃꯇꯨꯡ ꯌꯥꯏꯐꯕꯤꯗꯨ ꯒ꯭ꯌꯥꯟ ꯂꯥꯛꯏ꯫ ꯃꯥꯅ ꯒ꯭ꯌꯥꯟ ꯂꯥꯛꯄꯗ ꯍꯣꯁꯄꯤꯇꯥꯜꯒꯤ ꯕꯦꯗ ꯃꯊꯛꯇ ꯍꯤꯞꯂꯒ ꯂꯩꯔꯝꯃꯤ꯫ ꯅꯥꯀꯟꯗ ꯃꯃꯥ ꯕꯤꯅꯥꯒ ꯃꯄꯥ ꯔꯣꯕꯦꯟꯒꯁꯨ ꯂꯩꯔꯝꯃꯤ꯫ ꯌꯥꯏꯐꯕꯤꯗꯨ ꯍꯤꯞꯂꯝꯕꯗꯩ ꯐꯨꯛ ꯍꯧꯒꯠꯂꯒ, "ꯗꯥ ꯄꯥꯔꯤ, ꯃꯃꯥ, ꯗꯥ ꯄꯥꯔꯤꯗꯤ ꯃꯥ ꯀꯥꯏꯗ ꯂꯩꯈꯤꯒꯦ? ꯃꯃꯥ." ꯕꯤꯅꯥꯗꯨ ꯃꯆꯥꯒꯤ ꯃꯇꯧ ꯑꯗꯨꯗ ꯀꯞꯀꯅꯨ ꯍꯥꯏꯕ ꯌꯥꯗ꯭ꯔꯦ꯫ ꯍꯤꯛ ꯍꯤꯛ ꯂꯥꯎꯅ ꯀꯞꯄꯒ, "ꯏꯕꯦꯝꯃ, ꯏꯃꯥꯕꯨ ꯀꯔꯤ ꯄꯥꯎꯈꯨꯝ ꯄꯤꯌꯨ ꯍꯥꯏꯕꯅꯣ?" ꯌꯥꯏꯐꯕꯤ ꯆꯤꯡꯅꯅ, "ꯃꯃꯥ, ꯍꯥꯏꯔꯣꯁꯦ, ꯗꯥ ꯄꯥꯔꯤ ꯀꯩꯗꯧꯔꯒꯦ? ꯗꯥ ꯄꯥꯔꯤ ꯀꯩꯗꯧꯔꯒꯦꯕ?" "ꯏꯕꯦꯝꯃ, ꯅꯪꯒꯤ ꯗꯥ ꯄꯥꯔꯤꯗꯣ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯦ." ꯌꯥꯏꯐꯕꯤ ꯋꯥꯗꯨ ꯇꯥꯕꯗ ꯃꯁꯥꯗꯨ ꯀꯩꯅꯣꯝꯃ ꯇꯧꯔꯦ꯫ ꯁꯣꯔ ꯍꯣꯟꯕ ꯑꯗꯨ ꯂꯦꯞꯈ꯭ꯔꯦ꯫ ꯉꯥꯏꯍꯥꯛ ꯑꯗꯨꯗ ꯃꯁꯥ ꯑꯗꯨ ꯇꯔꯪ ꯑꯃꯗ ꯂꯩꯈ꯭ꯔꯦ꯫ ꯕꯤꯅꯥ ꯃꯆꯥꯒꯤ ꯃꯇꯧ ꯑꯗꯨꯗ ꯄꯥꯈꯠꯅ ꯌꯦꯡꯂꯒ, "ꯏꯕꯦꯝꯃ, ꯏꯕꯦꯝꯃꯁꯦ, ꯏꯆꯥꯕꯨ ꯀꯩꯗꯧꯔꯒꯦ?" ꯌꯥꯏꯐꯕꯤ ꯑꯉꯥꯎꯕꯤ ꯑꯃꯒꯨꯝꯅ ꯃꯈꯣꯜ ꯊꯣꯛꯅ ꯀꯞꯇꯨꯅ ꯂꯥꯎꯗꯨꯅ ꯀꯟꯅ ꯀꯞꯄꯤ꯫ "ꯌꯥꯔꯣꯏꯌꯦ, ꯑꯩꯒꯤ ꯗꯥ ꯄꯥꯔꯤ ꯆꯠꯄ ꯌꯥꯔꯣꯏꯌꯦ, ꯌꯥꯔꯣꯏꯌꯦ, ꯑꯩꯁꯨ ꯆꯠꯀꯅꯤꯌꯦ, ꯃꯥꯒꯤ ꯃꯅꯥꯛꯇ ꯑꯩ ꯆꯠꯀꯅꯤꯌꯦ." ꯑꯁꯤ ꯍꯥꯏꯔꯒ ꯐꯨꯛ ꯍꯧꯒꯠꯂꯒ ꯀꯟꯅ ꯆꯦꯟꯊꯣꯛꯈ꯭ꯔꯦ꯫ ꯕꯤꯅꯥꯒ ꯔꯣꯕꯦꯟꯒꯗꯨꯁꯨ ꯄꯥꯈꯠꯅ ꯃꯆꯥꯅꯨꯄꯤꯗꯨꯕꯨ ꯇꯥꯟꯅꯔꯛꯏ꯫ ꯌꯥꯏꯐꯕꯤꯗꯨ ꯀꯞꯇꯨꯅ ꯆꯣꯛꯊꯕ ꯃꯆꯦꯠ ꯑꯃꯠꯇ ꯌꯥꯎꯗꯅ ꯄꯥꯔꯤ ꯍꯣꯏ ꯇꯝꯅ ꯆꯦꯜꯂꯤ꯫ ꯆꯣꯛꯊꯕ ꯅꯥꯏꯗꯦ, ꯑꯃꯨꯛ ꯄꯥꯔꯤ ꯍꯣꯏꯒꯤ ꯃꯌꯨꯝ ꯌꯧꯔꯝꯗꯥꯏꯗ ꯒꯥꯔꯤ ꯑꯃ ꯇꯣꯡꯂꯒ ꯂꯥꯛꯏ꯫ ꯄꯥꯔꯤ ꯍꯣꯏ ꯒꯦꯠ ꯌꯧꯕꯒ ꯒꯥꯔꯤꯗꯩ ꯐꯠ ꯆꯣꯡꯊꯗꯨꯅ ꯁꯨꯃꯥꯡꯗ ꯆꯦꯟꯁꯤꯜꯂꯛꯏ꯫ ꯃꯌꯥꯝꯗꯨ ꯇꯤꯡꯉꯛ ꯇꯤꯡꯉꯛ ꯌꯥꯏꯐꯕꯤꯗ ꯌꯦꯡꯉꯤ꯫ ꯌꯥꯏꯐꯕꯤ ꯃꯤꯅ ꯌꯦꯡꯂꯤꯕ ꯑꯗꯨ ꯃꯍꯥꯛ ꯎꯗꯦ꯫ ꯆꯦꯟꯁꯤꯜꯂꯒ ꯄꯥꯔꯤꯒꯤ ꯊꯋꯥꯏ ꯌꯥꯎꯗ꯭ꯔꯕ ꯍꯛꯆꯥꯡ ꯑꯗꯨ ꯐꯤ ꯑꯉꯧꯕꯅ ꯀꯨꯞꯇꯨꯅ ꯊꯝꯂꯤꯕ ꯑꯗꯨ ꯇꯞꯅ ꯆꯦꯟꯁꯤꯜꯂꯤ, ꯑꯗꯨꯒ ꯃꯈꯨꯠ ꯑꯗꯨ ꯅꯤꯛ ꯅꯤꯛ ꯂꯥꯎꯅ ꯇꯞꯅ ꯍꯥꯏꯗꯣꯛꯏ꯫ ꯌꯥꯏꯐꯕꯤ ꯐꯤ ꯑꯗꯨ ꯍꯦꯛ ꯍꯥꯏꯗꯣꯛꯄꯒ ꯃꯁꯥ ꯑꯗꯨ ꯃꯅꯤꯡꯗ ꯈꯪꯍꯟꯍꯜꯂꯤ꯫ ꯌꯥꯏꯐꯕꯤꯗꯨ ꯄꯥꯔꯤꯒꯤ ꯍꯛꯆꯥꯡ ꯑꯗꯨ ꯀꯣꯟꯈꯠꯇꯨꯅ, ꯗꯥ ꯄꯥꯔꯤ, ꯀꯩꯅꯣ ꯍꯥ? ꯀꯩꯅꯣꯕ ꯅꯪꯅ ꯇꯧꯔꯤꯁꯦ? ꯌꯥꯔꯣꯏꯌꯦ, ꯌꯥꯔꯣꯏꯌꯦ, ꯅꯪ ꯆꯠꯄ ꯌꯥꯔꯣꯏꯌే, ꯑꯩꯕꯨ ꯅꯪꯅ ꯌꯥꯝꯅ ꯅꯨꯡꯁꯤ ꯍꯥꯏꯗꯥꯏꯅꯦ? ꯀꯩꯒꯤꯅꯣ ꯅꯪꯅ ꯑꯩꯕꯨ ꯍꯧꯒꯠꯂꯣꯕꯁꯦ? ꯀꯩꯒꯤꯅꯣ ꯅꯪꯅ ꯑꯩꯕꯨ ꯑꯁꯨꯛꯄ ꯃꯐꯝ ꯑꯁꯤꯗ ꯊꯝꯂꯝꯂꯤꯕꯁꯦ? ꯌꯥꯔꯣꯏ ꯍꯥꯏꯕꯅꯦ, ꯌꯥꯔꯣꯏꯌꯦ, ꯅꯪ ꯆꯠꯄ ꯌꯥꯔꯣꯏꯌꯦ, ꯁꯦꯕ, ꯍꯧꯒꯠꯂꯣ ꯍꯥꯏꯕꯅꯦ, ꯅꯪ ꯌꯥꯝ ꯐꯠꯇꯦ, ꯅꯪ ꯌꯥꯝ ꯐꯠꯇꯤꯌꯦ, ꯅꯪꯅ ꯑꯩꯕꯨ ꯅꯨꯡꯁꯤ ꯍꯥꯏꯗꯥꯏꯅꯦ? ꯅꯨꯡꯁꯤ ꯍꯥꯏꯔꯒ ꯑꯩꯕꯨ ꯊꯥꯗꯣꯛꯇꯨꯅ ꯀꯔꯤꯒꯤ ꯆꯠꯂꯤꯅꯣ? ꯌꯥꯔꯣꯏꯕꯁꯦ, ꯍꯧꯒꯠꯂꯣꯕ, ꯗꯥ ꯄꯥꯔꯤ, ꯍꯧꯒꯠꯂꯣ ꯍꯥꯏꯕꯅꯦ." ꯃꯦꯝ ꯑꯗꯨ ꯌꯦꯡꯕ ꯉꯝꯗ꯭ꯔꯗꯨꯅ ꯃꯥꯁꯨ ꯀꯞꯄꯤ꯫ "ꯏꯃꯥꯒꯤ ꯏꯕꯨꯡꯉꯣ, ꯏꯆꯥꯕꯨ ꯀꯔꯤ ꯄꯦꯟꯗꯕ ꯂꯩꯕꯒꯤꯅꯣ ꯅꯪꯅ ꯑꯁꯨꯝꯅ ꯊꯧꯔꯤꯕꯁꯦ? ꯀꯩꯒꯤꯅꯣ ꯍꯥꯏꯌꯨꯕꯁꯦ? ꯍꯦ ꯇꯥꯏꯕꯪ ꯃꯄꯨ, ꯅꯪ ꯄꯦꯜꯂꯕ꯭ꯔꯥ? ꯅꯪ ꯅꯨꯡꯉꯥꯏꯅ ꯑꯁꯤꯒꯨꯝꯕꯁꯦ ꯌꯦꯡꯉꯨꯀꯣ ꯅꯪ." ꯂꯥꯛꯂꯤꯕ ꯃꯌꯥꯝ ꯑꯗꯨꯁꯨ ꯀꯞꯇꯕ ꯑꯃꯠꯇ ꯌꯥꯎꯗ꯭ꯔꯦ꯫ ꯔꯣꯕꯦꯟꯒ ꯕꯤꯅꯥꯒꯁꯨ ꯌꯧꯔꯛꯂꯤ꯫ ꯑꯅꯤꯗꯨꯁꯨ ꯐꯤꯚꯝ ꯑꯗꯨ ꯎꯕꯗ ꯌꯥꯝ ꯅꯨꯡꯉꯥꯏꯇ꯭ꯔꯦ꯫ ꯑꯁꯨꯝꯅ ꯄꯥꯔꯤꯒꯤ ꯃꯊꯧ ꯃꯉꯝꯁꯨ ꯂꯣꯏꯈ꯭ꯔꯦ꯫ ꯌꯥꯏꯐꯕꯤꯗꯨ ꯑꯉꯥꯎꯕꯤ ꯑꯃꯒꯨꯝꯅ ꯃꯪꯂꯒꯇ ꯂꯩꯈ꯭ꯔꯦ꯫ ꯆꯥꯛꯁꯨ ꯆꯥꯗꯦ, ꯃꯆꯤꯟꯗ ꯃꯨꯔꯨꯝ ꯃꯨꯔꯨꯝ ꯑꯗꯨꯃꯛ ꯁꯣꯜꯂꯒ ꯑꯉꯥꯎꯕꯤ ꯑꯃꯒꯨꯝꯅ ꯂꯩꯈ꯭ꯔꯦ꯫ ꯔꯣꯕꯦꯟ ꯑꯃꯗꯤ ꯕꯤꯅꯥꯁꯨ ꯃꯆꯥꯒꯤ ꯃꯇꯧ ꯑꯗꯨ ꯌꯦꯡꯕ ꯉꯝꯖꯗꯦ꯫ ꯅꯥꯀꯟ ꯑꯃꯗꯅ ꯊꯣꯏꯌꯦꯟꯕꯁꯨ ꯌꯥꯏꯐꯕꯤꯒꯤ ꯄꯥꯎ ꯄꯨꯝꯅꯃꯛ ꯇꯥꯔꯦ꯫ ꯊꯣꯏꯌꯦꯟꯕꯗꯨ ꯌꯥꯏꯐꯕꯤꯒꯤ ꯈꯟꯕꯗ ꯌꯥꯝꯅ ꯋꯥꯖꯩ꯫ ꯃꯍꯥꯛꯅ ꯌꯥꯏꯐꯕꯤꯕꯨ ꯍꯥꯟꯅꯒꯤ ꯃꯇꯧꯒꯨꯝꯅ ꯅꯣꯛꯅꯕ ꯀꯟꯅ ꯋꯥꯈꯜ ꯅꯨꯡꯉꯥꯏꯅꯕ ꯍꯣꯠꯅꯒꯦꯅ ꯈꯟꯈ꯭ꯔꯦ꯫ ꯑꯁꯨꯝꯅ ꯊꯣꯏꯌꯦꯟꯕꯗꯨ ꯋꯥꯈꯜ ꯃꯨꯟꯅ ꯈꯜꯂꯕ ꯇꯨꯡꯗ ꯃꯍꯥꯛ ꯌꯥꯏꯐꯕꯤꯒꯤ ꯃꯌꯨꯝꯗ ꯂꯥꯛꯏ꯫ ꯕꯤꯅꯥꯅ, "ꯑꯩꯃꯥ, ꯏꯕꯨꯡꯉꯣ, ꯀꯅꯥ ꯍꯪꯕꯅꯣ?" ꯊꯣꯏꯌꯦꯟꯕꯅ, "ꯏꯃꯥ, ꯑꯩ ꯌꯥꯏꯐꯕꯤꯒꯤ ꯃꯃꯥꯟꯅꯕꯅꯦ." ꯕꯤꯅꯥꯅ, "ꯑꯣ, ꯆꯪꯉꯣꯂꯥ, ꯍꯣꯏ ꯏꯃꯥ." ꯑꯁꯤ ꯍꯥꯏꯗꯨꯅ ꯊꯣꯏꯌꯦꯟꯕꯒ ꯕꯤꯅꯥꯒꯗꯨ ꯌꯥꯏꯐꯕꯤꯒꯤ ꯀꯥꯗ ꯂꯥꯛꯏ꯫ "ꯏꯕꯨꯡꯉꯣ, ꯆꯪꯉꯣ, ꯍꯣꯏ ꯏꯃꯥ." ꯊꯣꯏꯌꯦꯟꯕꯗꯨ ꯇꯞꯅ ꯌꯥꯏꯐꯕꯤꯒꯤ ꯀꯥꯗ ꯇꯞꯅ ꯆꯪꯂꯛꯏ꯫ ꯌꯥꯏꯐꯕꯤꯗꯨ ꯋꯥꯈꯜ ꯈꯜꯂꯝꯕꯗꯩ ꯃꯃꯥꯏ ꯑꯗꯨ ꯐꯠ ꯑꯣꯟꯊꯣꯔꯛꯏ꯫ ꯃꯥꯒꯤ ꯃꯅꯥꯛꯇ ꯊꯣꯏꯌꯦꯟꯕ ꯂꯦꯞꯄꯒ ꯂꯩꯔꯝꯕꯗꯨ ꯎꯕꯗ ꯉꯛꯅ, "ꯗꯥ ꯊꯣꯏꯌꯦꯟꯕ." ꯌꯥꯏꯐꯕꯤꯒꯤ ꯃꯇꯝ ꯀꯨꯏꯅ ꯇꯥꯔꯨꯗ꯭ꯔꯕ ꯌꯥꯝꯅ ꯏꯪꯅ ꯁꯤꯔꯤ ꯁꯤꯔꯤ ꯂꯥꯎꯕ ꯈꯣꯟꯖꯦꯜꯗ ꯀꯧꯔꯛꯄ ꯑꯗꯨꯗ ꯊꯣꯏꯌꯦꯟꯕ ꯍꯥꯏꯐꯝ ꯇꯧꯐꯝ ꯈꯪꯗꯦ ꯇꯞꯅ ꯌꯥꯏꯐꯕꯤꯒꯤ ꯃꯅꯥꯛꯇ ꯂꯥꯛꯑꯒ ꯐꯝꯃꯤ꯫ "ꯌꯥꯏꯐꯕꯤ, ꯀꯩꯗꯧꯔꯒꯦ?" ꯌꯥꯏꯐꯕꯤꯗꯨ ꯃꯃꯥꯏ ꯑꯗꯨ ꯊꯣꯏꯌꯦꯟꯕꯗ ꯑꯣꯟꯁꯤꯜꯂꯛꯂꯒ ꯇꯞꯅ, "ꯗꯥ ꯊꯣꯏꯌꯦꯟꯕ, ꯑꯩꯁꯦ..." ꯋꯥꯗꯨ ꯂꯣꯏꯗꯦ, ꯆꯞ ꯂꯦꯞꯄꯤ꯫ ꯊꯣꯏꯌꯦꯟꯕꯁꯨ ꯌꯥꯏꯐꯕꯤꯗ ꯃꯨꯟꯅ ꯌꯦꯡꯉꯤ꯫ ꯌꯥꯏꯐꯕꯤꯗꯨ ꯋꯥꯈꯜ ꯃꯌꯥꯝ ꯑꯃ ꯈꯟꯃꯟꯕꯅ ꯀꯞꯄꯛꯏ꯫
दा थोयेनबा ऐसे हिंगलुबगी कानरिब्रा अैगी लाइबकसे करिनो अै हाइफम खंद्रे करिगिनो अैगी मपोगसे असुक्तिना थंगमनिबसिबो अै खांबा ngamdre अै याम वारे असी हाइरगा याफबिदु वखल वाबा हेमंदना थोयेनबदा कोनसिली थोयेनबसु मपी ताखिबा खंगौदे तबना याफबिगी मको अदुदा नाथबीरगा याफबी से कोकोनबो कईगी दुमना हारिबनो से नंगी दमकता अखोय म्याम लेसिदी से कोकोनबो याफबिसु तबना ग्या लागदुना थोयेनबदा गोलंबा अदु फथदुई अदुगा मपी अदु फतैतुई अदुगा तुमिना मगक अदु नोंथरगा लै कईदौरगे याफबिसु कईसु तौदे हाइबगुमना मगक अदु हाय तंजा अदुदा बिना चाकबनी पायरगा चंगई इबुंगा से चाथो इमा लोंदसु याबदुबो इमा वानबने वादेदा कईदौबै वादनो थोयेनबसु नोखफितौजे थोयेनबदु चादु अमुक्तंग चिंगलगा याफबी हयेंदगी अैना स्कूल लोबा लाकनी थिनबसु थिनगनी असिदा अदुदा तौरनुको याफबिदु इया तौरगा लै थोयेनबना अै मुक चलुखिगेमा फरे यौरो असी हाइदुना बिनागा थोयेनबगदु याफबिगी कादगी थोलई इबुंगा अैखोइना हाइबा वा अमता तादे नंगना खरा थेमदौना तौको होइमा अैसु अैना ngamba थाकतो माबु वखल नुवाइनबा होनागे अदोइमा अै थेंगे अैसु मुक चलुखिगे फरे इमा लेहौरेको असी हाइदुना थोयेनबसु याफबी होइदगी थोलई अदुगा गाड़ी अदु थौदुना चटखी लापतकना रोबर्ट थोयेनबना चटखिबा अदु ममित खाना येंगलगा लेहौरी नंगना फन होनदुनसु याफबिदी अैगिनी असुमना रोबर्टसु मयुमदा हनख्रे असुमना थोयेनबना याफबिबु स्कूल चथोक चसिन अदुमक अमना लौबी अमुकना थिनबी अदुमक सेनै याफबिसु वखल खरे नुवाइबा फावी थोयेनबगा अदुमक पुनिंगबा याम नक्सिनना अदुमक लोइनै याफबिदी इचम चमना खली अतोपा वखल खंदे थोयेनबदी याफबिबु हेना नुसिबा हेंगलई नोंमा थोयेनबदु याफबिबु स्कूल गी गेट अदुदा ngaइरेगा लै याफबिसु स्कूल सुटी थारदुना थोलई थोयेनबा लेपगा लेरंबदुदा नोकफित तौरगा गाड़ीदा काखली थोयेनबसु नोकफित तौरगा गाड़ी अदु तबना थौदुना लाई याफबे गार्डन अमदा चंगसे कोइबोइना अय ता थोयेनबा असी हाइनदुना अनिदु गार्डन अमदा लाई यौरदुना गाड़ी अदु खामलमनागा चंगई अदुगा फमफम लेबदुदा अनिदे फमिनै कईजाजिगे याफबे ता थोयेनबा अैगिदी यादे याइदा ओके अदुदी कॉफी लौरगे असी हाइरगा थोयेनबा कॉफी लौरक्तुना अमुक चंगई से याफबिसु तबना लौदुना थई थोयेनबदु ngasiदी थमोइगे ओइबा वासिंग अदु हाइरगे खन्ना लाक्लबनी थोयेनबा तबना याफबे याफबिसु तबना के हाइगे अै केनोम ताइगे हायो ता थोयेनबा अैबु ओइजबा थिबनेसु खनगनो अैना नंबु अहानबुबु नमित्तै अैगी थमोइसिदा नंगी सतम लाख्रे थमोइसिना नंतबु खंजगी नंतगी वखल नंतगी मंगलानतनी खलिबसे अैबु ओइजबा थिबनेदी खनगनुको अैदी हजिकसु नंबु नुसिरिये याफबिदु तरंगमै चले मसादो करी हाइदनो हाइफम खंग्रे तौफम खंगदना मपी फाव इरा चेलबनी थोयेनबना मखा तारई याफबे अै नंबु याम नुसिये I love you याफबी अै नंबु थमोइ सेंना नुसिये थोयेनबना मपी राजेना हाइरकपनी याफबिदु तौफम खंग्रे पाखुम पामे याफबिदु मसादु करीनो खंगदबा अवाबा पोलुम अमना मागी कोकथक्ता थांगलकपदौना मसादु सौथाबा अमा फावरकले याफबिदु तपना दा थोयेनबा अैगी पुंसिसिगा दा थोयेनबगी सेंगलबा पुंसिदा अमुबा काली तैसिनबा अै पामदी अैना मरम ओइरगा ददाबु अमपा कोमदा चिंथबदी अै पामदे अैगी वखल थादोकपियो थोयेनबदु मपी राजेलगा याफबिगी मखुद अदु तपना पाइरगा याफबी अैना नंबु नुसिबसे नंगना खंगद्रबा याफबिदु थोयेनबगी मथादा चंगलगा हेक कपई थोयेनबदु याफबिगी मकोकता नुसिना नांथबिदुना से तोबसे अैना नंगी दमकता अदुम पुंसिसिगी लेपकनी ददागी थवाई
ꯌꯥꯏꯐꯕꯤꯁꯨ ꯇꯞꯅ ꯊꯣꯏꯍꯦꯟꯕꯒꯤ ꯃꯊꯥꯗꯩ ꯇꯞꯅ ꯊꯣꯛꯂꯛꯇꯨꯅ ꯊꯣꯏꯍꯦꯟꯕꯗ ꯅꯨꯡꯁꯤꯅ ꯌꯦꯡꯖꯩ꯫ ꯊꯣꯏꯍꯦꯟꯕ ꯅꯣꯛꯐꯦꯠ ꯇꯧꯔꯒ ꯆꯠꯂꯁꯦ ꯊꯦꯡꯉꯦ ꯂꯥꯛꯑꯣ꯫ ꯌꯥꯏꯐꯕꯤꯁꯨ ꯅꯣꯛꯃꯤ ꯇꯧꯔꯒ ꯍꯥꯏꯕꯒꯨꯝꯅ ꯃꯉꯛ ꯑꯗꯨ ꯅꯣꯝꯃꯤ꯫ ꯑꯁꯨꯝꯅ ꯊꯣꯏꯍꯦꯟꯕꯅ ꯌꯥꯏꯐꯕꯤꯕꯨ ꯃꯌꯨꯝꯗ ꯊꯤꯜꯂꯝꯂꯒ ꯃꯥꯁꯨ ꯃꯌꯨꯝꯗ ꯍꯟꯈ꯭ꯔꯦ꯫ ꯍꯧꯈ꯭ꯔꯕ ꯋꯥꯔꯤꯁꯤꯡꯗꯨ ꯂꯤꯅ ꯌꯥꯏꯐꯕꯤ ꯃꯈꯣꯜ ꯊꯣꯛꯅ ꯀꯞꯄꯛꯏ꯫ ꯂꯩꯁꯅꯥꯁꯨ ꯀꯞꯄꯤ꯫ ꯆꯤꯆꯦ ꯃꯈꯥ ꯍꯥꯏꯔꯛꯑꯣ ꯆꯤꯆꯦ꯫ ꯌꯥꯏꯐꯕꯤꯁꯨ ꯀꯞꯄꯒ ꯑꯩꯒ ꯃꯥꯒ ꯑꯁꯨꯛꯀꯤ ꯃꯇꯤꯛ ꯅꯨꯡꯁꯤꯅꯔꯛꯈꯤ꯫ ꯃꯥꯅꯁꯨ ꯑꯩꯕꯨ ꯅꯨꯡꯁꯤꯕꯤꯔꯤ ꯀꯟꯅ ꯑꯩꯅ ꯈꯟꯖꯈꯤ꯫ ꯑꯗꯨꯕꯨ ꯄꯨꯝꯅꯃꯛ ꯅꯝꯊꯥꯛ ꯑꯣꯏꯔꯝꯃꯤ, ꯄꯨꯝꯅꯃꯛ ꯃꯤꯅꯝꯕ ꯑꯣꯏꯔꯝꯂꯦ꯫ ꯑꯩꯅ ꯗꯥꯄꯥꯔꯤꯕꯨ ꯀꯥꯎꯊꯣꯛꯇꯨꯅ ꯃꯥꯒꯤ ꯂꯧꯅꯝꯂꯥꯡꯗ ꯇꯨꯔꯨꯔꯦ꯫ ꯑꯩꯁꯦ ꯀꯌꯥꯗ ꯐꯠꯇ꯭ꯔꯤꯕꯅꯣ? ꯗꯥꯄꯥꯔꯤꯅ ꯑꯩꯕꯨ ꯀꯔꯤꯅꯤ ꯈꯜꯂꯝꯒꯅꯤ? ꯂꯩꯁꯅꯥ ꯂꯩꯁꯅꯥꯁꯨ ꯀꯞꯄꯤ꯫ ꯆꯤꯆꯦ ꯑꯩꯕꯨ ꯅꯣꯏꯅ ꯀꯔꯤꯁꯨ ꯃꯔꯤ ꯊꯣꯛꯅꯗꯕꯒꯨꯝꯅ ꯑꯩꯉꯣꯟꯗ ꯀꯔꯤꯁꯨ ꯈꯪꯍꯟꯗꯦ꯫ ꯅꯣꯏꯅ ꯆꯦꯆꯧꯒꯤ ꯃꯇꯥꯡꯗꯁꯨ ꯍꯥꯏꯗ꯭ꯔꯤꯁꯦ ꯑꯩꯁꯨ ꯈꯪꯉꯦ꯫ ꯌꯥꯏꯐꯕꯤꯗꯨ ꯃꯅꯥꯎꯅꯨꯄꯤꯗ ꯉꯛꯅ ꯌꯦꯡꯉꯛꯏ꯫ ꯅꯪꯗꯤ ꯀꯔꯝꯅ ꯈꯪꯂꯤꯕ? ꯆꯤꯆꯦ ꯍꯣꯏꯅ ꯆꯦꯆꯧꯗ ꯃꯊꯟꯇ ꯁꯤꯖꯕꯅꯦ ꯍꯥꯏꯕꯗꯣ ꯑꯩꯅ ꯊꯥꯖꯈꯤꯗꯦ꯫ ꯑꯗꯨꯅ ꯑꯩꯅ ꯆꯦꯆꯧꯒꯤ ꯃꯇꯥꯡꯗ ꯑꯗꯨꯃꯛ ꯊꯤꯒꯠꯂꯦ꯫ ꯆꯤꯆꯦ ꯅꯣꯏꯅ ꯑꯩꯕꯨ ꯀꯔꯤꯁꯨ ꯈꯜꯂꯣꯏ ꯍꯥꯏꯅ ꯋꯥ ꯂꯣꯠꯂꯕꯁꯨ ꯑꯩ ꯄꯨꯝꯅꯃꯛ ꯈꯪꯉꯤ꯫ ꯂꯩꯁꯅꯥ ꯅꯪ ꯆꯤꯆꯦꯕꯨꯗꯤ ꯋꯥꯔꯧꯒꯅꯨꯀꯣ꯫ ꯆꯤꯆꯦ ꯅꯪꯒꯤ ꯅꯐꯝꯗ ꯌꯥꯝꯅ ꯂꯥꯜꯂꯦ꯫ ꯆꯤꯆꯦ ꯑꯗꯨꯃꯥꯏꯅ ꯍꯥꯏꯒꯅꯨꯁꯦ, ꯇꯣꯛꯑꯣꯕꯁꯦ, ꯑꯩ ꯀꯩꯁꯨ ꯈꯟꯗꯦꯕ꯫ ꯑꯗꯣ ꯆꯤꯆꯦ ꯑꯩꯉꯣꯟꯗ ꯋꯥ ꯂꯣꯠꯀꯅꯨꯀꯣ꯫ ꯑꯩꯁꯨ ꯆꯤꯆꯦꯒꯤ ꯅꯐꯝꯗ ꯋꯥ ꯂꯣꯠꯂꯦ꯫ ꯑꯗꯨ ꯑꯩ ꯂꯣꯏꯅ ꯍꯥꯏꯒꯦ ꯆꯤꯆꯦ꯫ ꯌꯥꯏꯐꯕꯤ ꯀꯞꯄꯗꯣ ꯐꯥꯖꯤꯜꯂꯒ ꯅꯪꯅ ꯀꯩ ꯈꯜꯂꯦ ꯍꯥꯏꯕꯗꯣ ꯑꯩ ꯈꯪꯉꯦ꯫ ꯑꯗꯨꯕꯨ ꯑꯩ ꯅꯪꯅ ꯇꯧꯔꯤꯕꯗꯣ ꯃꯄꯨꯡ ꯐꯥꯅ ꯈꯪꯗ꯭ꯔꯕꯁꯨ ꯑꯩ ꯅꯪꯅ ꯀꯩ ꯄꯥꯝꯃꯤ ꯍꯥꯏꯕꯗꯣ ꯂꯣꯏꯅ ꯈꯪꯉꯤ ꯂꯩꯁꯅꯥ꯫ ꯂꯩꯁꯅꯥꯅ ꯇꯞꯅ ꯃꯥꯅ ꯇꯧꯔꯤꯕ ꯑꯃꯗꯤ ꯕꯤꯛꯀꯤ ꯃꯣꯏ ꯑꯅꯤꯒꯤ ꯃꯔꯤ ꯄꯨꯝꯕ ꯇꯝꯃꯤ꯫ ꯌꯥꯏꯐꯕꯤ ꯃꯁꯥ ꯑꯗꯨ ꯀꯔꯤꯅꯣ ꯈꯪꯗꯅ ꯗꯔꯛ ꯑꯃꯗ ꯂꯩꯈ꯭ꯔꯦ꯫ ꯂꯩꯁꯅꯥꯗꯨ ꯅꯨꯡꯉꯥꯏꯇꯅ ꯆꯤꯆꯦ ꯑꯩꯕꯨ ꯋꯥꯔꯧꯒꯅꯨꯀꯣ꯫ ꯑꯩ ꯂꯥꯜꯂꯦ, ꯆꯤꯆꯦꯒꯤ ꯅꯐꯝꯗ ꯑꯩ ꯂꯥꯜꯂꯦ꯫ ꯌꯥꯏꯐꯕꯤꯅ ꯂꯩꯁꯅꯥ ꯑꯩ ꯀꯩꯁꯨꯝ ꯈꯟꯗꯦ, ꯃꯍꯥꯛꯀꯤ ꯃꯔꯥꯜ ꯂꯩꯇꯦ꯫ ꯅꯪ ꯃꯥꯕꯨ ꯃꯤꯔꯥꯏꯒꯅꯨ, ꯅꯪ ꯃꯥꯕꯨ ꯃꯤꯔꯥꯏꯒꯦ ꯈꯟꯒꯅꯨꯀꯣ ꯂꯩꯁꯅꯥ꯫ ꯂꯩꯁꯅꯥ ꯀꯞꯄꯒ ꯆꯤꯆꯦ ꯑꯩꯅ ꯐꯅ ꯑꯣꯏꯗꯨꯅꯁꯨ ꯑꯩꯅ ꯇꯧꯔꯤꯕ ꯊꯕꯛ ꯑꯁꯦ ꯅꯨꯡꯁꯤꯕꯒꯤ ꯏꯄꯥꯛꯇ ꯇꯥꯎꯗꯨꯅ ꯂꯩꯔꯕꯗꯤ ꯑꯩꯕꯨ ꯃꯤꯅ ꯂꯥꯛꯆꯈꯤꯅꯤ꯫ ꯆꯤꯆꯦ ꯑꯩ ꯑꯗꯨꯅ ꯂꯥꯞꯊꯣꯛꯄꯅꯦ꯫ ꯌꯥꯏꯐꯕꯤꯅ ꯐꯔꯦꯁꯦ ꯇꯨꯝꯃꯨꯔꯣ, ꯃꯇꯝꯁꯦ ꯌꯥꯗ꯭ꯔꯦ, ꯄꯨꯡ 2 ꯇꯥꯗꯧꯔꯦ, ꯇꯨꯝꯃꯨꯔꯣ꯫ ꯍꯌꯦꯡ ꯋꯥ ꯈꯟꯅꯔꯁꯦ, ꯅꯪꯒꯤ ꯅꯃꯥꯟꯅꯕꯗ ꯀꯧꯔꯣ ꯑꯗꯨꯒ ꯈꯟꯅꯔꯁꯦ꯫ ꯍꯣꯏ ꯆꯤꯆꯦ ꯑꯩꯁꯨ ꯇꯨꯝꯃꯨꯔꯒꯦꯀꯣ꯫ ꯑꯁꯨꯝꯅ ꯅꯨꯃꯤꯠ ꯑꯗꯨꯁꯨ ꯍꯧꯈ꯭ꯔꯦ꯫ ꯂꯩꯁꯅꯥꯒ ꯌꯥꯏꯐꯕꯤꯒꯁꯨ ꯋꯥ ꯈꯟꯅꯗꯨꯅ ꯂꯩꯈ꯭ꯔꯦ꯫ ꯂꯩꯁꯅꯥꯅ ꯑꯦꯂꯦꯛꯁꯄꯨꯁꯨ ꯀꯧꯗꯨꯅ ꯁꯛꯈꯪ ꯃꯥꯏꯈꯪꯅꯔꯦ꯫ ꯑꯁꯨꯝꯅ ꯄ꯭ꯂꯥꯟ ꯃꯌꯥꯝ ꯑꯃ ꯁꯤꯟꯅꯔꯦ꯫ ꯂꯩꯁꯅꯥꯒ ꯑꯦꯂꯦꯛꯁꯀꯅ ꯌꯥꯏꯐꯕꯤꯕꯨ ꯃꯃꯤꯠ ꯄꯨꯟꯁꯤꯟꯗꯨꯅ ꯔꯣꯕꯥꯔꯠꯀꯤ ꯃꯌꯨꯝꯗ ꯄꯨꯔꯛꯏ꯫ ꯔꯣꯕꯥꯔꯠꯇꯨ ꯑꯅꯤꯗꯨꯗ ꯌꯦꯡꯂꯒ ꯅꯣꯛꯐꯦꯠ ꯇꯧꯅ ꯈꯨꯕꯥꯛ ꯑꯗꯨ ꯈꯨꯅ ꯄꯦꯟꯅ ꯑꯃꯨꯛ ꯅꯣꯛꯆꯔꯤ꯫ ꯑꯃꯨꯛ ꯔꯣꯕꯥꯔꯠꯅ ꯏꯪꯒꯤꯠ ꯇꯧꯔꯛꯏ, ꯄꯨꯜꯂꯤꯕꯗꯨ ꯂꯧꯊꯣꯛꯑꯣ ꯍꯥꯏꯕꯒꯤ ꯃꯇꯥꯒꯨꯝꯅ꯫ ꯌꯥꯏꯐꯕꯤꯗꯨ ꯃꯃꯤꯠ ꯑꯗꯨ ꯎꯏꯔꯨꯝ ꯄꯥꯡꯂꯒ ꯌꯦꯡꯂꯛꯏ꯫ ꯔꯣꯕꯥꯔꯠ ꯃꯃꯥꯡꯗ ꯂꯦꯞꯂꯒ ꯂꯩꯔꯝꯕꯗꯨꯗ ꯍꯥꯏꯐꯦꯠ ꯉꯛꯂꯞꯅ ꯃꯨꯟꯅ ꯌꯦꯡꯉꯤ꯫ ꯔꯣꯕꯥꯔꯠꯁꯨ ꯎꯁꯤꯠꯇꯅ ꯍꯥꯏ ꯌꯥꯏꯐꯕꯤ꯫ ꯌꯥꯏꯐꯕꯤꯅ ꯀꯩꯅꯣ ꯅꯣꯏ ꯃꯌꯥꯝꯅ ꯑꯩꯕꯨ ꯐꯥꯗꯨꯅ ꯄꯨꯔꯛꯂꯤꯕꯁꯦ? ꯗꯥ ꯔꯣꯕꯥꯔꯠ ꯀꯩꯒꯤꯅꯣ ꯍꯥꯏꯕꯅꯦ꯫ ꯔꯣꯕꯥꯔꯠꯇꯨ ꯀꯟꯅ ꯅꯣꯛꯑꯒ ꯍꯩ ꯅꯣꯏ ꯍꯦꯔꯣꯗ ꯀꯧ, ꯅꯠꯇ꯭ꯔꯗꯤ ꯑꯐꯕ ꯈꯛ ꯑꯣꯏꯔꯦ꯫ ꯅꯪꯅꯁꯨ ꯌꯥꯝꯅ ꯋꯥꯈꯜ ꯌꯥꯎꯗ꯭ꯔꯤꯕꯁꯦ ꯀꯩꯒꯤꯅꯣ? ꯔꯣꯕꯥꯔꯠꯇꯨ ꯂꯩꯁꯅꯥꯒ ꯑꯦꯂꯦꯛꯁꯀꯗ ꯌꯦꯡꯂꯛꯏ꯫ ꯑꯅꯤꯗꯨꯁꯨ ꯇꯞꯅ ꯊꯣꯛꯈ꯭ꯔꯦ꯫ ꯔꯣꯕꯥꯔꯠꯇꯨ ꯌꯥꯝ ꯎꯁꯤꯠꯇꯅ ꯅꯣꯛꯑꯒ ꯌꯥꯏꯐꯕꯤꯒꯤ ꯑꯀꯣꯏꯕꯗꯨꯗ ꯍꯪꯒꯠ ꯍꯟꯗꯥ ꯆꯠꯇꯨꯅ ꯂꯩ꯫ ꯌꯥꯏꯐꯕꯤ ꯏ ꯀꯥꯕꯅꯗꯤ ꯌꯥꯗ꯭ꯔꯦ, ꯑꯗꯨꯕꯨ ꯃꯍꯥꯛ ꯐꯥꯊꯔꯒ ꯇꯨꯃꯤꯟꯅ ꯂꯩ꯫ ꯌꯥꯏꯐꯕꯤ ꯅꯪ ꯊꯣꯏꯍꯦꯟꯕ ꯀꯧꯒꯦ ꯍꯥꯏꯕ꯭ꯔꯥ? ꯅꯠꯇ꯭ꯔ? ꯋꯥꯗꯨ ꯂꯣꯏꯕ ꯅꯪꯗ꯭ꯔꯦ꯫ ꯌꯥꯏꯐꯕꯤ ꯁꯥꯎꯅ ꯀꯩꯅꯣ ꯅꯪꯅ ꯄꯥꯝꯃꯤꯕꯁꯦ? ꯔꯣꯕꯥꯔꯠ ꯎꯁꯤꯠꯇꯅ ꯀꯔꯦꯝꯅꯔꯒ ꯑꯩꯅ ꯄꯥꯝꯃꯤꯕꯁꯦ? ꯑꯁꯤ ꯍꯥꯏꯔꯒ ꯌꯥꯏꯐꯕꯤꯒꯤ ꯃꯅꯥꯛ ꯅꯪꯅ ꯆꯪꯁꯤꯜꯂꯒ ꯅꯪꯅꯤ꯫ ꯌꯥꯏꯐꯕꯤ ꯁꯥꯎꯅ ꯔꯣꯕꯥꯔꯠꯀꯤ ꯃꯃꯥꯏꯗ ꯇꯤꯟ ꯁꯤꯠꯆꯤꯜꯂꯤ꯫ ꯇꯨꯀꯠꯆꯩ, ꯑꯗꯨ ꯋꯥꯈꯜ ꯌꯥꯎꯗꯕ, ꯅꯪꯗꯤ ꯃꯤ ꯃꯔꯛꯇ ꯂꯩꯒꯗꯕ ꯅꯠꯇꯦ, ꯁꯥꯐꯥꯎ ꯅꯪꯗꯧ ꯇꯧꯗꯦ ꯈꯪꯉꯕ? ꯔꯣꯕꯥꯔꯠ ꯁꯥꯎꯅ ꯌꯥꯏꯐꯕꯤꯒꯤ ꯃꯃꯥꯏ ꯑꯗꯨꯗ ꯈꯨꯄꯥꯛꯅ ꯊꯥꯖꯤꯜꯂꯤ꯫ ꯌꯥꯏꯐꯕꯤꯗꯨ ꯃꯃꯥꯏ ꯑꯗꯨ ꯄꯥꯏꯔꯒ ꯂꯩ꯫ ꯃꯆꯤꯟꯕꯥꯟ ꯑꯗꯨꯁꯨ ꯏ ꯈꯔ ꯊꯣꯛꯂꯛꯏ꯫ ꯔꯣꯕꯥꯔꯠꯅ ꯀꯔꯤꯁꯨ ꯂꯩꯇꯕ ꯅꯪꯒꯨꯝꯕꯤ ꯑꯃꯅ ꯑꯩꯒꯤ ꯃꯥꯏꯗ ꯇꯤꯟꯅꯒ ꯁꯤꯠꯄ ꯁꯥꯏ꯫ ꯍꯩ ꯀꯅꯥ ꯂꯩ? ꯃꯁꯤ ꯃꯥꯏ ꯃꯤꯠ ꯈꯨꯝꯖꯤꯟꯗꯨꯅ ꯃꯃꯥꯡꯗ ꯀꯥ ꯑꯃ ꯂꯩꯕꯗꯣ ꯑꯗꯨꯗ ꯊꯝꯃꯨ꯫
ꯀꯔꯤꯁꯨ ꯄꯤꯖꯕ ꯌꯥꯔꯣꯏ ꯑꯦꯂꯦꯛꯁꯇꯨ ꯇꯞꯅ ꯆꯪꯉꯛꯑꯒ ꯌꯥꯏꯐꯕꯤꯕꯨ ꯃꯃꯤꯠ ꯄꯨꯟꯗꯨꯅ ꯀꯥ ꯑꯃꯗ ꯄꯨꯁꯤꯟꯈ꯭ꯔꯦ ꯉꯥꯏꯍꯥꯛ ꯂꯩꯔꯒ ꯂꯩꯁꯅꯥꯗꯨ ꯇꯞꯅ ꯍꯩ ꯃꯍꯤ ꯒ꯭ꯂꯥꯁ 2 ꯄꯥꯏꯗꯨꯅ ꯅꯣꯛꯃꯤ ꯇꯧꯔꯒ ꯆꯪꯉꯛꯏ ꯔꯣꯕꯥꯔꯠꯇꯨ ꯅꯣꯛꯐꯦꯠ ꯇꯧꯔꯒ ꯆꯪꯉꯛꯑꯣ ꯅꯨꯡꯁꯤꯕꯤ ꯂꯩꯁꯅꯥꯁꯨ ꯅꯣꯛꯃꯤ ꯇꯧꯔꯒ ꯆꯪꯂꯛꯏ ꯑꯗꯨꯒ ꯇꯞꯅ ꯐꯝꯃꯤ ꯁꯦ ꯍꯩ ꯃꯍꯤ ꯇꯥꯃꯣꯒꯤ ꯔꯣꯕꯥꯔꯠ ꯍꯩ ꯃꯍꯤꯗꯨ ꯂꯧꯔꯒ ꯄꯥꯏꯗꯨꯅ ꯂꯩ ꯂꯩꯁꯅꯥꯅ ꯇꯥꯃꯣ ꯑꯁꯤꯒꯤ ꯅꯨꯄꯤꯁꯦ ꯐꯥꯕꯒꯤ ꯃꯔꯝ ꯈꯪꯍꯟꯕꯤꯌꯣ ꯌꯥꯔꯣꯏꯗ꯭ꯔꯥ ꯔꯣꯕꯥꯔꯠ ꯅꯣꯛꯑꯒ ꯌꯥꯏꯌꯦ ꯀꯩꯒꯤ ꯌꯥꯗꯅꯦ ꯑꯁꯤ ꯍꯥꯏꯔꯒ ꯃꯥꯅ ꯇꯧꯈꯤꯕꯁꯤꯡꯗꯨ ꯍꯥꯏꯔꯛꯏ ꯁꯤꯟꯊꯥꯅ ꯀꯥꯏꯗꯅꯣꯗ ꯔꯣꯕꯥꯔꯠ ꯑꯩꯈꯣꯏꯅꯤꯅ ꯂꯥꯛꯏꯕꯁꯦ ꯔꯣꯕꯥꯔꯠ ꯅꯣꯛꯑꯒ ꯌꯧꯔꯅꯤ ꯉꯥꯏꯍꯥꯛꯇ ꯉꯥꯏꯔꯦ ꯑꯁꯨꯝꯅ ꯒꯥꯔꯤ ꯑꯗꯨ ꯊꯧꯔꯛꯑꯒ ꯂꯝꯍꯥꯡꯑꯣꯏ ꯀꯩꯑꯣꯏ ꯇꯧꯕ ꯃꯐꯝ ꯑꯃꯗ ꯈꯥꯝꯃꯤ ꯑꯗꯨꯒ ꯔꯣꯕꯥꯔꯠ ꯍꯥꯟꯅ ꯀꯨꯝꯊꯈ꯭ꯔꯦ ꯀꯨꯝꯃꯛꯑꯣ ꯁꯤꯟꯊꯥꯁꯨ ꯇꯞꯅ ꯀꯨꯝꯂꯛꯏ ꯔꯣꯕꯥꯔꯠꯇꯨ ꯇꯞꯅ ꯁꯤꯟꯊꯥꯒꯤ ꯃꯅꯥꯛꯇ ꯆꯪꯁꯤꯜꯂꯦ ꯊꯣꯏ ꯉꯁꯤꯗꯤ ꯅꯪꯁꯦ ꯈꯪꯅꯨꯡ ꯅꯨꯡꯁꯤꯉꯣ ꯏꯁ ꯅꯍꯥꯟꯈꯩꯗꯤ ꯅꯨꯡꯁꯤꯗꯕ ꯏꯁ ꯅꯨꯡꯁꯤꯌꯦ ꯌꯥꯝ ꯅꯨꯡꯁꯤꯌꯦ ꯑꯗꯣ ꯉꯁꯤꯅ ꯍꯦꯜꯂꯦꯕ ꯑꯁꯤ ꯍꯥꯏꯔꯒ ꯔꯣꯕꯥꯔꯠꯇꯨ ꯁꯤꯟꯊꯥꯒꯤ ꯇꯨꯡꯗ ꯂꯦꯞꯄꯤ ꯑꯗꯨꯕꯨ ꯈꯪꯍꯧꯗꯅ ꯁꯤꯟꯊꯥꯒꯤ ꯃꯉꯛꯁꯝꯗ ꯊꯧꯔꯤ ꯑꯃ ꯊꯨꯔꯒ ꯂꯥꯛꯈꯠꯂꯤ ꯁꯤꯟꯊꯥ ꯈꯥꯡꯕ ꯉꯝꯗ ꯋꯥꯅ ꯐ꯭ꯔꯤꯗꯤꯡ ꯆꯣꯡꯂꯒ ꯂꯩ ꯑꯁꯨꯝꯅ ꯃꯈꯣꯡ ꯃꯈꯨꯠ ꯉꯥꯏꯍꯥꯛ ꯀꯥꯎꯔꯝꯃꯒ ꯃꯁꯥ ꯑꯗꯨ ꯂꯦꯛꯊꯈ꯭ꯔꯦ ꯔꯣꯕꯥꯔꯠ ꯁꯤꯟꯊꯥꯕꯨ ꯁꯣꯔ ꯍꯣꯜꯂꯤꯕ꯭ꯔꯥ ꯌꯦꯡꯉꯤ ꯑꯗꯨꯕꯨ ꯁꯣꯔ ꯍꯣꯜꯂꯝꯗ꯭ꯔꯦ ꯔꯣꯕꯥꯔꯠꯇꯨ ꯁꯤꯟꯊꯥꯒꯤ ꯑꯁꯤꯕ ꯍꯛꯆꯥꯡ ꯑꯗꯨ ꯂꯧꯕꯨꯛꯇ ꯍꯨꯟꯗꯣꯛꯑꯝꯃꯒ ꯃꯌꯨꯝꯗ ꯆꯠꯈ꯭ꯔꯦ ꯑꯁꯨꯝꯅ ꯋꯥꯔꯤ ꯂꯤꯕ ꯂꯣꯏꯔꯛꯄꯗ ꯂꯩꯁꯅꯥ ꯁꯥꯎꯕꯅꯗꯤ ꯂꯣꯏꯔꯦ ꯑꯗꯨꯕꯨ ꯃꯁꯥ ꯑꯗꯨ ꯀꯟꯅ ꯐꯥꯊꯖꯅꯕ ꯍꯣꯠꯅꯩ ꯃꯍꯥꯛ ꯂꯩꯕꯗꯤ ꯉꯝꯗ꯭ꯔꯦ ꯑꯗꯨꯕꯨ ꯇꯞꯅ ꯑꯗꯨꯃꯛ ꯐꯥꯊꯖꯔꯤ ꯂꯩꯁꯅꯥꯅ ꯌꯥꯔꯁꯦ ꯑꯗꯣ ꯇꯥꯃꯣ ꯑꯩ ꯃꯩꯁꯦ ꯑꯩꯅ ꯂꯣꯜꯂꯤꯅꯦꯕ ꯊꯛꯑꯣꯕ ꯑꯍꯥꯎꯕ꯭ꯔꯥ ꯌꯦꯡꯉꯣ ꯔꯣꯕꯥꯔꯠꯅ ꯊꯛꯀꯦ ꯑꯁꯤ ꯍꯥꯏꯔꯒ ꯔꯣꯕꯥꯔꯠ ꯍꯩ ꯃꯍꯤ ꯑꯗꯨ ꯊꯛꯏ ꯑꯗꯨꯕꯨ ꯉꯥꯏꯍꯥꯛ ꯂꯩꯕꯒ ꯔꯣꯕꯥꯔꯠ ꯃꯀꯣꯛ ꯑꯗꯨ ꯀꯟꯅ ꯉꯥꯎꯔꯛꯏ ꯃꯁꯥ ꯑꯗꯨ ꯐꯦꯔꯦ ꯍꯥꯏꯔꯛꯏ ꯃꯀꯣꯛ ꯑꯗꯨ ꯄꯥꯏꯅ ꯂꯩꯁꯅꯥꯗ ꯌꯦꯡꯕꯗ ꯂꯩꯁꯅꯥꯗꯨ ꯅꯣꯛꯃꯤ ꯇꯧꯔꯒ ꯔꯣꯕꯥꯔꯠꯇ ꯌꯦꯡꯂꯝꯃꯤ ꯔꯣꯕꯥꯔꯠꯇꯨ ꯍꯥꯏꯐꯦꯠ ꯌꯦꯡꯂꯝꯂꯒ ꯒ꯭ꯌꯥꯟ ꯃꯥꯡꯈ꯭ꯔꯦ ꯔꯣꯕꯥꯔꯠꯅ ꯒ꯭ꯌꯥꯟ ꯃꯥꯡꯈꯤꯕꯒ ꯑꯦꯂꯦꯛꯁꯀ ꯌꯥꯏꯐꯕꯤꯒꯗꯨ ꯊꯣꯛꯂꯛꯏ ꯑꯦꯂꯦꯛꯁꯅ ꯀꯃꯥꯏꯅ ꯇꯧꯁꯦ ꯍꯥꯏꯅꯣ ꯂꯩꯁꯅꯥꯅ ꯑꯩꯅ ꯍꯥꯏꯕ ꯃꯐꯝꯗ ꯑꯗꯨꯗ ꯄꯨ ꯑꯦꯂꯦꯛꯁꯁꯨ ꯍꯣꯏ ꯍꯥꯏꯗꯨꯅ ꯔꯣꯕꯥꯔꯠꯄꯨ ꯃꯍꯥꯛꯅ ꯄꯨꯊꯣꯔꯛꯏ ꯔꯣꯕꯥꯔꯠꯀꯤ ꯃꯤ ꯃꯌꯥꯝꯗꯨꯁꯨ ꯒ꯭ꯌꯥꯟ ꯇꯥꯗꯅ ꯂꯣꯏꯅ ꯂꯩ ꯉꯁꯥꯏ ꯑꯦꯂꯦꯛꯁꯀ ꯂꯩꯁꯅꯥꯒꯅ ꯃꯌꯥꯝ ꯑꯗꯨꯁꯨ ꯂꯣꯏꯅ ꯂꯣꯏꯁꯤꯟꯈ꯭ꯔꯕꯅꯤ ꯑꯁꯨꯝꯅ ꯔꯣꯕꯥꯔꯠꯇꯨ ꯆꯤꯡꯌꯥꯒꯤ ꯑꯁꯣꯡꯕ ꯃꯐꯝ ꯑꯃꯗ ꯄꯨꯔꯛꯏ ꯑꯗꯨꯒ ꯃꯍꯥꯛꯄꯨ ꯊꯧꯔꯤꯅ ꯃꯁꯥꯁꯤꯡꯗꯨ ꯐꯥꯖꯤꯜꯂꯒ ꯊꯝꯃꯤ ꯄꯨꯡ ꯈꯔꯒꯤ ꯃꯇꯨꯡꯅꯤ ꯔꯣꯕꯥꯔꯠꯇꯨ ꯇꯞꯅ ꯃꯃꯤꯠꯁꯨ ꯄꯥꯡꯂꯛꯏ ꯃꯥꯅ ꯁꯨꯝ ꯌꯦꯡꯂꯛꯄꯗ ꯅꯥꯀꯟꯗ ꯂꯩꯁꯅꯥꯗꯨ ꯂꯦꯞꯄꯒ ꯂꯩꯔꯝꯃꯤ ꯃꯗꯨ ꯎꯕꯗ ꯔꯣꯕꯥꯔꯠ ꯁꯥꯎꯅ ꯀꯩꯅꯣ ꯅꯪꯅꯦꯅ ꯇꯧꯔꯤꯁꯦ ꯀꯩꯅꯣ ꯍꯥꯏꯕꯅꯦ ꯂꯩꯁꯅꯥꯗꯨ ꯃꯉꯛ ꯑꯗꯨ ꯊꯦꯛꯑꯒ ꯃꯆꯤꯟ ꯅꯥꯝꯃ ꯆꯤꯡꯈꯠꯇꯨꯅ ꯅꯣꯛꯏ ꯑꯗꯨꯒ ꯃꯉꯛꯁꯝ ꯑꯗꯨ ꯐꯠ ꯍꯥꯏꯔꯒ ꯔꯣꯕꯥꯔꯠꯀꯤ ꯃꯅꯥꯛꯇ ꯆꯪꯁꯤꯜꯂꯛꯏ ꯑꯩ ꯀꯅꯥ ꯃꯥꯟꯒꯦ ꯅꯪ ꯈꯪꯕ꯭ꯔꯥ ꯔꯣꯕꯥꯔꯠ ꯃꯁꯥ ꯑꯗꯨ ꯃꯨꯛꯂꯒ ꯍꯥꯏꯗꯨꯅ ꯅꯪ ꯀꯅꯥꯅೋ ꯍꯥꯏꯕꯅꯦ ꯂꯩꯁꯅꯥꯗꯨ ꯌꯥꯝ ꯎꯁꯤꯠꯇꯅ ꯅꯣꯛꯇꯨꯅ ꯆꯪꯂꯛꯏ ꯔꯣꯕꯥꯔꯠꯀꯤ ꯃꯅꯥꯀꯣꯡ ꯃꯌꯥꯗ ꯅꯛꯁꯤꯜꯂꯒ ꯀꯔꯦꯝꯅꯅ ꯑꯩ ꯀꯅꯥ ꯃꯥꯟꯒꯦꯅ ꯀꯅꯥ ꯃꯥꯜꯂꯤꯅꯣꯕ ꯅꯪ ꯀꯅꯥꯅꯣ ꯅꯪ ꯑꯩꯒꯤ ꯃꯥꯏꯊꯣꯡꯁꯤꯗ ꯃꯨꯟꯅ ꯌꯦꯡꯉꯨꯅꯦ ꯀꯅꯥ ꯃꯥꯟꯒꯦꯗꯣ ꯔꯣꯕꯥꯔꯠ ꯂꯩꯁꯅꯥꯗ ꯃꯨꯟꯅ ꯌꯦꯡꯉꯤ ꯅꯪ ꯁꯤ ꯅꯠꯇꯦ ꯅꯪ ꯀꯅꯥꯅോ ꯍꯥꯏꯔꯣ ꯂꯩꯁꯅꯥꯗꯨ ꯑꯃꯨꯛ ꯔꯣꯕꯥꯔꯠꯀꯤ ꯃꯃꯥꯡꯗ ꯂꯦꯞꯄꯒ ꯑꯩ ꯂꯩꯁꯅꯥꯅꯤ ꯑꯁꯤ ꯍꯥꯏꯔꯒ ꯀꯟꯅ ꯅꯣꯛꯏ ꯔꯣꯕꯥꯔꯠ ꯌꯥꯝ ꯁꯥꯎꯅ ꯅꯪ ꯑꯩꯅ ꯀꯩꯗꯧꯒꯦ ꯍꯥꯏꯕꯗꯣ ꯅꯪ ꯌꯦꯡꯉꯨ ꯂꯩꯁꯅꯥ ꯅꯣꯛꯑꯝꯕꯗꯩ ꯃꯃꯥꯏ ꯑꯗꯨ ꯐꯠ ꯑꯣꯟꯁꯤꯜꯂꯒ ꯑꯁꯥꯎꯕ ꯁꯛꯇꯝꯗ ꯃꯊꯛꯇ ꯀꯥꯗꯣꯔꯕ ꯅꯪꯅ ꯑꯩꯕꯨ ꯇꯟꯖꯥ ꯑꯗꯨꯗ ꯑꯦꯂꯦꯛꯁꯀ ꯌꯥꯏꯐꯕꯤꯒꯁꯨ ꯐꯠ ꯊꯣꯛꯂꯛꯏ ꯔꯣꯕꯥꯔꯠꯇꯨ ꯑꯦꯂꯦꯛꯁꯇ ꯉꯛꯅ ꯌꯦꯡꯂꯒ ꯑꯦꯂꯦꯛꯁ ꯅꯪꯃꯛꯅ ꯑꯦꯂꯦꯛꯁꯇꯨ ꯇꯞꯅ ꯔꯣꯕꯥꯔꯠꯀꯤ ꯃꯅꯥꯛꯇ ꯐꯝꯂꯒ ꯁꯥꯔ ꯃꯤꯒꯤ ꯐꯠꯇꯅꯕ ꯇꯧꯔꯨꯔꯗꯤ ꯎꯄꯥꯏ ꯂꯩꯇꯦꯅꯦ ꯔꯣꯕꯥꯔꯠꯇꯨ ꯑꯃꯨꯛ ꯍꯦꯟꯅ ꯁꯥꯎꯅ ꯂꯥꯎꯔꯛꯏ ꯍꯨꯏꯅꯥꯎ ꯆꯥꯎꯅꯕ ꯌꯣꯛꯂꯒ ꯂꯩꯇꯣꯟꯗ ꯂꯛꯏ ꯍꯥꯏꯗꯣ ꯅꯪꯅꯦ ꯑꯦꯂꯦꯛꯁ ꯃꯈꯨꯠ ꯈꯨꯗꯣꯝꯕꯤ ꯑꯗꯨ ꯃꯆꯤꯟꯗ ꯊꯝꯂꯒ ꯂꯥꯡꯒꯅꯨ ꯅꯪꯅ ꯁ꯭ꯋꯥꯏꯗ ꯂꯥꯎꯐꯝ ꯅꯠꯇꯦ ꯉꯁꯤꯒꯤꯗꯤ ꯅꯪꯒꯤ ꯅꯨꯃꯤꯠ ꯁꯨꯔꯕꯅꯤ ꯅꯁꯥꯅ ꯇꯧꯔꯨꯕ ꯐꯠꯇꯕ ꯃꯌꯥꯝꯗꯣ ꯅꯁꯥꯅ ꯈꯪꯖꯗ꯭ꯔꯤꯕ ꯀꯔꯤꯒꯤꯅꯣ ꯂꯩꯁꯅꯥꯗꯨ ꯑꯁꯥꯎꯕ ꯐꯥꯊꯕ ꯉꯝꯗ꯭ꯔꯗꯨꯅ ꯃꯈꯨꯠ ꯑꯗꯨꯗ ꯊꯥꯡ ꯑꯃ ꯄꯥꯏꯔꯒ ꯔꯣꯕꯥꯔꯠꯀꯤ ꯃꯃꯥꯏꯗ ꯀꯟꯅ ꯆꯤꯡꯏ ꯔꯣꯕꯥꯔꯠ ꯆꯩꯅꯥ ꯑꯗꯨ ꯈꯥꯡꯕ ꯉꯝꯗ꯭ꯔꯗꯅ ꯀꯟꯅ ꯂꯥꯎꯏ ꯌꯥꯏꯐꯕꯤꯅ ꯃꯅꯥꯎꯅꯨꯄꯤꯕꯨ ꯈꯥꯝꯃꯤ ꯀꯩꯅꯣ ꯅꯪꯅ ꯇꯧꯔꯤꯁꯤꯕꯣ
Leisna asawa fathaba ngamdraduna masadu asawa himandana machibu ka amada pusilaga thonglonsili aduga Leisna Robert ki manakta amuk laaga utup ama paikhalaga makhong aduda kanna kalli. Robert chaina khangba ngamdraduna kanna lawi. Asi fau pendraduna Leisna thauri ama paikhalaga Robert ki manga samaduda kanna laksinduna lawi. Chechau ai chechau ki laman khume. Chechau ai laman khume. Amu thauri edu fathadoga Robert ki mama edu makhut aduna khadangda pairaga nokhathali. Ai kanano yam hangdai. Ai saktake. Ai take. Nangna laifedabigumna ubikhiba isam jamjana ingangongjana leijaba sinthada adugi manaw nupi atombi nang khanglabra. Robert wangang madingamde wana sor thabe holaga le amu Leisna du kanna lauduna kanna nui. Somda yaifabi edu thong adu tinduna lauduna kawi. Alexna Leisna bu khamaga. Leisna yarase. Asi hairaga Leisna bu puthokre. Ngihak leiraga Leisna du tamna changnai aduga Mr. Robert ai nangdona mihar padiore nangna fanglibasidi nangi narangi dandine aina nangbu thadopirabane chalo asi hairaga bulliba du thadoi Robert su makhonga du sigli tawduna chatkre ahumdu mana chatkhiba du nokmi tawraga yenglaga lehawi. Robert gari edu thawduna lakpada break fagi haina kayara honai adubu ngamdre masa adu mukpasu ngamde mada gari edu thawjinkre. Newspaper da TV da Robert ki misi ki photo na wai chaikre. Asumna tha ahum hokre. Nongma Leisna du Vicky da call tawri. Vicky Leisna na call tawrpa du arauna paikhalai. Hello Leisna su tamna hello da Vicky du arauna thaye nangai bu warobra kaigi warodoino ai warodiye aina nangbu aigi amamba lambise asida lakhaningdabana ai nangbu nusidaba sakhibane ai hujikti amamba lambise lanthoe kaino Leisna nangna haise ai gyan tadre mayek sengna tamo. Leisna thokiba thaudoksing amadi machega thoyenbagagi pawsu tami Vicky hujikti pumnama khangne. Leisna ai nangbu lana laurure nangai bu waroganu ko dabike adumaina haiganu adugi wahidudi aina haigadabane. Vicky na ada ai thamage ai hospital amda chaloge. Leisna na kanangam da yauge. Vicky kaisu khandana aikoi tamone ma koi naraga leba. Leisna du ngangna ha kai oina no. Vicky na Leisna ai ko na hairage ai thamage ko asi hairaga kola du Vicky na fatka kre. Leisna su thoina di khanjiludre. Asumna tha mamu hokre. Leisna ga Vicky ga su hanagi matagumna nusinare. Jinglembaga yaifabi ga su luhongnaba haibadu yanaramle. Yaifabi su adumak mamaga mapagan haibada yakre. Jinglembadu noma yaifabi da call tawrai. Yaifabina hello yambo. Jinglemba wakal nungaitana tabna yaifabi nang hospital amta lakira. Yaifabi su jinglembagi mongduda lake. Fare dudi laoko. Asi haiduna yaifabi du dress loisilaga hospital da Leisna ga lai. Yauraduna hospital manungda changai. Jinglembadu manglaga irami. Yaifabi tabna yambo. Jinglembadu tabna hogolaga ai nanga wari khara sanaba pam sanase. Leisna du mahag yauradi wari sanaba nungairoi khanduna mahag du nakan amada chatkre. Yaifabina yambo kaidaurage. Jinglembadu mapira chelaga yaifabe nangai budi waroganu ko aina tawribase lalibra chumlibra khangdre. Yaifabina yambo kaino sasa haro kaidaurage ba. Jinglembana yaifabe nangi matam chupada yaifanabada khanjariba nangtagi khaliba nahaktabu nungairabadi khaliba mahakna nangbu ngasisu thaibengpalase thadokdringai nangbu amuktang unaningena aingonda wakalai. Yaifabidu jingnana kaino yambo fajana hayo karino aibu ba amuta tahalo. Yaifabi thoyenbado aigi best friend ne wado tabada yaifabisu ngakna jinglembada yenglai. Mane yaifabi achumbane aina wase lole haiduna nangaibu waroganu ko ai wasak amagidamak oidaba mayam ama haikre. Thoyenbada
HIV positive naarabane. Yaifabi masadu swai laukiba khangaude. Kaino yambungna haido. Mani Yaifabi. Aina hana haihaude na nang ibu warogano ko. Yaifabi du ningsinglai. Thoyen mana mangwanda haikiba ngangkiba mayamadu. Mana thoyen bada lana khankiba waraukiba mayamadu ningsinglalaga. Masadu karino khangjadre mapisu lepalaida sintharakli. Hayo, aigi dada kaida lege. Aigi dada kadaida lege. Jinglembasu Yaifabigi mukhut samduna puraklaga room amada changlai. Yaifabi thongjinadu kansinduna changlai. Adubu thanglamba khongthang adu chaplepaga mani yengliba midyeng adudai hendre. Ure bed mathaktuda fibam kaina mayang ikangkangsina mamai mamit ikut-kutna fibam kairaga lairamba adu. Yaifabidu mapisu lepalaitana sintharai. Thoyenbasu nokfitawna Yaifabidi yenglai. Yaifabidu khangba ngamdruduna pena kapchaduna thoyenbabu kolaga higi kapai. Thoyenbasu yam wana magi thawaibu nungsinengjaduna kaigi kapino ngaube. Yaifabi khangba ngamdruduna makhol thokna kapduna dada nang yam fati nang ingonda oidaba ngangloi haide aduga kaigino asuk chauna minamni base. Thoyenbasu mapi rachena momonokna yengjaduna aima asigibo kapi se ai kisu tawreba kokono base tadagi thawai. Memcha Biki Thaja Roki Ras Leisna Jinglemba mayam madu anidugi matau yengba ngamdana mapi tana kapi. Yaifabina dada seva hawgolo base ai dadagi naktegi heloiba ai gidi dada nang nataba kanasu leiti ai dada yaudana hingba ngamloi. Thoyenba wana sor tabe hol'i. Yaifabina kolibadusu thadokte. Yaifabi kapaga dada aibu nangna nungsina thawai haina kaubada kauraroidra se thawai haina nungsina kauba dada seba kauba thawai haina nungsina kauba. Thoyenbadu wana sor mapi holaga Yaifabigi makut adu jejet paiduna sor wana holaga mumon noklaga kaurai. Dadagi thawai wado hek haiba loibaga Yaifabibu punsigi thadoloi haibagi matagumna pairamba makut adu laimaida taki. Yaifabidu thoyenbada yenglai. Thoyenba mamit adu pangdre. Yaifabidu thoyenbada munni yenglaga dada aibu thawai haina kauramaga nang aibu amuk hana kauraroi haiduna chatlabro yaruye chatpa yaruye sumya yaruye dada seba ngai khoba chatkinu. Mayam adusu loina kapi. Yaifabisu angaubi magumna manglaga fami aduga masadu darang chatna adumaklai. Thoyenbabu kolibadusu thadokte adumak kolaga lai. Dadagi thawai aigidi nangse aigi thawaini nangse aigidi pumnamakni nungsibi is aine nungsi khangaba nangnadi ai nungsidabado aine hingliba makhaidina nangonda kanana su sugaloye. Haukraba Thoyenbana haikiba wahai kaya adu niksingjaduna adumaklai. Asumna Thoyenbabu poloinaba haiduna mayamduna tawri. Mai chuge tawbaga ngasaidagi kaplamba Yaifabi mangmatha aduda kakatuna makut anidu khallaga yaroye mai taba yaroye aigi dadada noi kanamtana sokpa yaroy. Mayam aduna Yaifabibu jingthoknaba honai. Yaifabi kapaga aigi dadabu mai tabiga haradi aisu pulap mai tabiyo ai dadaga punna leizakrage. Asumna mayamduna namdara jingthoktuna Yaifabibu Thoyenbagi mayumda purai. Yaifabina namduna Thoyenbagi kada leige haiduna giri takputuda mahapu Thoyenbagi kada leheli. Yaifabidu angaubi maga manare amuksu kapi amuksu noga adumaklai. Asum kalilai yengbada che ama laimaida taribadu uraduna Yaifabi prap che adu khungkatuna pai. Dadagi thawai dadaga nanga thungno haina handak mapok asida tambiramdre. Mathang mapok haibaduna leiramlabadi ibani amuk thengnasiko. Dadagi punsidi musi ngaliba maingan gumane. Dadana nangonda haikiba ngangkiba mayamda
ꯅꯪ ꯋꯥꯔꯧꯒꯅꯨꯀꯣ. ꯗꯗꯥꯅꯗꯤ ꯑꯩꯒꯤ ꯊꯋꯥꯏꯕꯨ ꯌꯥꯝꯅ ꯅꯨꯡꯁꯤꯌꯦ. ꯗꯗꯥꯒꯤ ꯊꯋꯥꯏ, ꯗꯗꯥꯒꯤ ꯊꯋꯥꯏ.